ꯖꯣꯍꯥꯟꯅ ꯂꯝꯕꯤ ꯊꯧꯔꯥꯡ ꯇꯧꯕ ꯆꯦꯞꯇꯔ 3 ꯃꯇꯝ ꯑꯗꯨꯗ ꯕꯞꯇꯥꯏꯖ ꯇꯧꯕ ꯖꯣꯍꯥꯟꯅ ꯂꯥꯛꯇꯨꯅ ꯖꯨꯗꯤꯌꯥꯒꯤ ꯂꯝꯍꯥꯡꯗ ꯁꯟꯗꯣꯛꯇꯨꯅ ꯍꯥꯏ, ꯄꯨꯛꯅꯤꯡ ꯍꯣꯡꯉꯨ, ꯃꯔꯝꯗꯤ ꯁꯔꯒ ꯂꯩꯕꯥꯛ ꯑꯗꯨ ꯅꯛꯂꯦ꯫ ꯃꯔꯝꯗꯤ ꯋꯥ ꯇꯥꯛꯊꯣꯛꯄ ꯌꯦꯁꯥꯌꯥꯅ ꯍꯥꯏꯈꯤꯕ ꯃꯤ ꯑꯗꯨ ꯑꯁꯤꯅꯤ, ꯃꯤ ꯑꯃꯒꯤ ꯈꯣꯟꯖꯦꯜꯅ ꯂꯝꯍꯥꯡꯗ ꯂꯥꯎꯔꯛꯏ, ꯖꯦꯍꯣꯚꯥꯒꯤ ꯂꯝꯕꯤ ꯊꯧꯔꯥꯡ ꯇꯧ, ꯃꯍꯥꯛꯀꯤ ꯂꯝꯕꯤꯁꯤꯡ ꯆꯨꯝꯍꯜꯂꯨ꯫ ꯖꯣꯍꯥꯟ ꯃꯁꯥꯃꯛ ꯑꯁꯤ ꯎꯠ ꯃꯇꯨꯒꯤ ꯐꯤ ꯁꯦꯠꯂꯤ, ꯑꯗꯨꯒ ꯁꯎꯟꯒꯤ ꯈ꯭ꯋꯥꯡꯌꯦꯠ ꯑꯃꯅ ꯃꯈ꯭ꯋꯥꯡ ꯂꯥꯛꯁꯤꯜꯂꯤ꯫ ꯃꯍꯥꯛꯀꯤ ꯆꯤꯟꯖꯥꯛꯇꯤ ꯀꯧꯖꯦꯡ ꯑꯃꯁꯨꯡ ꯂꯝ ꯈꯣꯏꯍꯤꯅꯤ, ꯑꯗꯨꯒ ꯖꯦꯔꯨꯁꯥꯂꯦꯝ, ꯖꯨꯗꯤꯌꯥ ꯑꯄꯨꯝꯕ ꯑꯃꯁꯨꯡ ꯖꯣꯔꯗꯥꯟꯒꯤ ꯑꯀꯣꯏꯕꯗ ꯂꯩꯕ ꯃꯤ ꯄꯨꯝꯅꯃꯛ ꯊꯣꯛꯂꯛꯇꯨꯅ ꯃꯍꯥꯛꯀꯤ ꯃꯅꯥꯛꯇ ꯆꯠꯂꯝꯃꯤ꯫ ꯑꯗꯨꯒ ꯃꯈꯣꯏꯅ ꯃꯄꯥꯞ ꯍꯥꯏꯗꯣꯛꯆꯔꯕꯗ ꯖꯣꯍꯥꯟꯅ ꯃꯈꯣꯏꯕꯨ ꯖꯣꯔꯗꯥꯟ ꯇꯨꯔꯦꯜꯗ ꯕꯞꯇꯥꯏꯖ ꯇꯧꯕꯤꯔꯝꯃꯤ꯫ ꯑꯗꯨꯕꯨ ꯐꯔꯤꯁꯤ ꯑꯃꯁꯨꯡ ꯁꯗꯨꯀꯤ ꯃꯌꯥꯝꯅ ꯕꯞꯇꯥꯏꯖ ꯂꯧꯅꯕ ꯂꯥꯛꯄ ꯃꯍꯥꯛꯅ ꯎꯔꯗꯨꯅ ꯃꯈꯣꯏꯗ ꯍꯥꯏ, ꯂꯤꯟꯗꯨꯁꯤꯡꯒꯤ ꯃꯆꯥꯁꯥ, ꯂꯥꯛꯀꯗꯕ ꯑꯁꯥꯎꯕ ꯑꯗꯨꯗꯒꯤ ꯆꯦꯟꯅꯅꯕ ꯀꯅꯥꯅ ꯅꯈꯣꯏꯗ ꯈꯪꯍꯟꯕꯒꯦ? ꯃꯔꯝ ꯑꯗꯨꯅ ꯅꯈꯣꯏꯅ ꯄꯨꯛꯅꯤꯡ ꯍꯣꯡꯕꯒꯤ ꯃꯇꯤꯛ ꯆꯥꯕ ꯃꯍꯩ ꯌꯥꯜꯂꯨ, ꯑꯗꯨꯒ ꯅꯈꯣꯏꯒꯤ ꯄꯨꯛꯅꯤꯡꯗ ꯑꯁꯨꯝꯅ ꯍꯥꯏꯒꯦ ꯈꯟꯒꯅꯨ, ꯑꯩꯈꯣꯏꯒꯤ ꯏꯄꯥ ꯑꯕ꯭ꯔꯥꯍꯥꯝ ꯂꯩ, ꯃꯔꯝꯗꯤ ꯑꯩꯅ ꯅꯈꯣꯏꯗ ꯍꯥꯏꯔꯤ ꯃꯗꯨꯗꯤ ꯏꯁꯣꯔꯅ ꯅꯨꯡꯁꯤꯡ ꯑꯁꯤꯗꯒꯤ ꯑꯕ꯭ꯔꯥꯍꯥꯝꯒꯤ ꯃꯆꯥꯁꯤꯡ ꯊꯣꯛꯍꯟꯕ ꯉꯝꯃꯤ꯫ ꯍꯧꯖꯤꯛꯁꯨ ꯎꯄꯥꯝꯕꯤꯁꯤꯡ ꯑꯁꯤꯒꯤ ꯃꯈꯣꯡꯗ ꯁꯤꯡꯖꯪ ꯊꯥꯗꯨꯅ ꯂꯩ, ꯃꯔꯝ ꯑꯗꯨꯅ ꯑꯐꯕ ꯃꯍꯩ ꯌꯥꯟꯗꯕ ꯎꯄꯥꯝꯕꯤ ꯈꯨꯗꯤꯡ ꯌꯥꯟꯊꯠꯇꯨꯅ ꯃꯩꯅꯨꯡꯗ ꯂꯪꯁꯤꯜꯂꯤ꯫ ꯄꯨꯛꯅꯤꯡ ꯍꯣꯡꯕꯒꯤꯗꯃꯛ ꯑꯩꯅ ꯅꯈꯣꯏꯕꯨ ꯏꯁꯤꯡꯗ ꯕꯞꯇꯥꯏꯖ ꯇꯧꯕꯤ, ꯑꯗꯨꯕꯨ ꯑꯩꯒꯤ ꯇꯨꯡꯗ ꯂꯦꯡꯂꯛꯂꯤꯕ ꯃꯍꯥꯛ ꯑꯗꯨꯅ ꯑꯩꯉꯣꯟꯗꯒꯤ ꯍꯦꯟꯅ ꯆꯥꯎꯏ꯫ ꯑꯩꯗꯤ ꯃꯍꯥꯛꯀꯤ ꯁꯦꯟꯗꯜ ꯄꯨꯕ ꯃꯇꯤꯛ ꯆꯥꯗꯦ꯫ ꯃꯍꯥꯛꯅ ꯅꯈꯣꯏꯕꯨ ꯊꯋꯥꯏ ꯑꯁꯦꯡꯕꯗ ꯑꯃꯁꯨꯡ ꯃꯩꯗ ꯕꯞꯇꯥꯏꯖ ꯇꯧꯕꯤꯒꯅꯤ꯫ ꯃꯍꯥꯛꯀꯤ ꯈꯨꯠꯇ ꯐꯧ-ꯏꯟꯊꯣꯛ ꯂꯩ, ꯃꯍꯥꯛꯅ ꯃꯍꯩ ꯃꯔꯣꯡ ꯌꯩꯐꯝ ꯑꯗꯨ ꯅꯤꯡꯊꯤꯅ ꯁꯦꯡꯗꯣꯛꯂꯒ ꯃꯍꯥꯛꯀꯤ ꯀꯩꯗ ꯒꯦꯍꯨ ꯄꯩꯁꯤꯟꯒꯅꯤ, ꯑꯗꯨꯕꯨ ꯃꯍꯥꯛꯅ ꯃꯍꯥꯝ ꯑꯗꯨ ꯃꯨꯠꯄ ꯅꯥꯏꯗ꯭ꯔꯕ ꯃꯩꯗ ꯊꯥꯖꯤꯟꯒꯅꯤ꯫ ꯖꯤꯁꯨꯕꯨ ꯕꯞꯇꯥꯏꯖ ꯇꯧꯕ꯫ ꯖꯤꯁꯨꯅ ꯒꯥꯂꯤꯜꯗꯒꯤ ꯖꯣꯔꯗꯥꯟ ꯇꯨꯔꯦꯜꯗ ꯖꯣꯍꯥꯟꯒꯤ ꯃꯅꯥꯛꯇ ꯕꯞꯇꯥꯏꯖ ꯂꯧꯅꯕ ꯂꯥꯛꯂꯦ, ꯑꯗꯨꯕꯨ ꯖꯣꯍꯥꯟꯅ ꯃꯍꯥꯛꯄꯨ ꯈꯥꯝꯂꯗꯨꯅ ꯍꯥꯏ, ꯅꯍꯥꯛꯅ ꯑꯗꯨꯝ ꯑꯩꯕꯨ ꯕꯞꯇꯥꯏꯖ ꯇꯧꯕꯤꯒꯗꯕꯅꯤ꯫ ꯅꯍꯥꯛꯅ ꯑꯩꯒꯤ ꯅꯥꯛꯇ ꯂꯦꯡꯕꯤꯔꯛꯂꯤꯕ ꯀꯔꯤꯒꯤꯅꯣ? ꯑꯗꯨꯕꯨ ꯖꯤꯁꯨꯅ ꯃꯉꯣꯟꯗ ꯈꯨꯝꯈꯤ, ꯍꯧꯖꯤꯛꯇꯤ ꯑꯁꯨꯝꯅ ꯌꯥꯔꯣ, ꯃꯔꯝꯗꯤ ꯃꯇꯧ ꯑꯁꯨꯝꯅ ꯑꯩꯈꯣꯏꯅ ꯙꯔꯃ ꯆꯦꯟꯕꯒꯤ ꯊꯕꯛ ꯄꯨꯝꯅꯃꯛ ꯃꯄꯨꯡ ꯐꯥꯍꯟꯕ ꯃꯇꯤꯛ ꯆꯥꯕꯅꯤ꯫ ꯃꯗꯨꯗ ꯖꯣꯍꯥꯟꯅ ꯃꯍꯥꯛꯀꯤ ꯋꯥ ꯑꯗꯨ ꯌꯥꯔꯦ, ꯑꯗꯨꯒ ꯖꯣꯍꯥꯟꯅ ꯖꯤꯁꯨꯕꯨ ꯕꯞꯇꯥꯏꯖ ꯇꯧꯔꯕꯗ ꯖꯤꯁꯨꯅ ꯏꯁꯤꯡꯗꯒꯤ ꯍꯦꯛ ꯀꯥꯈꯠꯂꯛꯄꯒ ꯌꯦꯡꯉꯨ, ꯃꯉꯣꯟꯗ ꯑꯇꯤꯌꯥ ꯅꯣꯡꯗꯣꯜ ꯍꯥꯡꯗꯣꯛꯂꯦ, ꯑꯗꯨꯒ ꯏꯁꯣꯔꯒꯤ ꯊꯋꯥꯏꯅ ꯂꯝ ꯈꯨꯅꯨꯒꯨꯝꯅ ꯀꯨꯝꯊꯔꯛꯇꯨꯅ ꯃꯍꯥꯛꯀꯤ ꯃꯊꯛꯇ ꯇꯣꯡꯕ ꯃꯍꯥꯛꯅ ꯎꯔꯝꯃꯤ꯫ ꯑꯗꯨꯒ ꯌꯦꯡꯉꯨ, ꯁꯔꯒꯗꯒꯤ ꯈꯣꯟꯖꯦꯜ ꯑꯃꯅ ꯑꯁꯨꯝꯅ ꯍꯥꯏꯔꯛꯏ, ꯃꯍꯥꯛ ꯑꯩꯒꯤ ꯅꯨꯡꯁꯤꯔꯕ ꯏꯆꯥꯅꯤꯄꯥꯅꯤ, ꯃꯉꯣꯟꯗ ꯑꯩ ꯌꯥꯝꯅ ꯄꯦꯜꯂꯦ꯫ ꯃꯦꯊ꯭ꯌꯨ ꯆꯦꯞꯇꯔ 4 ꯑꯗꯨꯗꯒꯤ ꯗꯤꯌꯥꯕꯣꯜꯅ ꯖꯤꯁꯨꯕꯨ ꯊꯦꯝꯅꯕ ꯊꯋꯥꯏꯅ ꯃꯍꯥꯛꯄꯨ ꯂꯝꯍꯥꯡꯗ ꯄꯨꯊꯣꯛꯈꯤ꯫ ꯃꯍꯥꯛꯅ ꯑꯍꯤꯡ ꯅꯨꯡꯊꯤꯜ ꯅꯨꯃꯤꯠ 40ꯅꯤ ꯆꯔꯥ ꯍꯦꯜꯂꯛꯂꯕꯗ ꯆꯥꯛ ꯂꯥꯝꯂꯛꯂꯦ꯫ ꯑꯗꯨꯒ ꯑꯊꯦꯝꯕ ꯃꯄꯨ ꯑꯗꯨꯅ ꯃꯍꯥꯛꯀꯤ ꯅꯥꯛꯇ ꯂꯥꯛꯇꯨꯅ ꯍꯥꯏ, ꯅꯍꯥꯛ ꯏꯁꯣꯔꯒꯤ ꯃꯆꯥꯅꯤꯄꯥ ꯑꯣꯏꯔꯕꯗꯤ ꯅꯨꯡꯁꯤꯡ ꯑꯁꯤ ꯇꯜ ꯑꯣꯟꯅꯕ ꯌꯥꯊꯪ ꯄꯤꯌꯨ꯫ ꯑꯗꯨꯕꯨ ꯖꯤꯁꯨꯅ ꯈꯨꯝꯈꯤ, ꯃꯁꯤ ꯏꯗꯨꯅ ꯂꯩ, ꯃꯤꯑꯣꯏꯕꯅ ꯇꯜꯇꯅ ꯍꯤꯡꯂꯣꯏ, ꯑꯗꯨꯕꯨ ꯏꯁꯣꯔꯒꯤ ꯆꯤꯟꯗꯒꯤ ꯊꯣꯛꯂꯛꯄ ꯋꯥꯍꯩ ꯈꯨꯗꯤꯡꯒꯤ ꯃꯄꯥꯜꯅ ꯍꯤꯡꯒꯅꯤ꯫ ꯑꯗꯨꯗꯒꯤ ꯗꯤꯌꯥꯕꯣꯜꯅ ꯃꯍꯥꯛꯄꯨ ꯑꯁꯦꯡꯕ ꯁꯍꯔꯗ ꯄꯨꯈꯠꯂꯦ, ꯑꯗꯨꯒ ꯃꯍꯥꯛꯄꯨ ꯅꯤꯡꯅꯁꯪꯒꯤ ꯑꯋꯥꯡꯕ ꯃꯐꯝꯗ ꯂꯦꯞꯍꯜꯂꯦ꯫ ꯑꯗꯨꯒ ꯃꯍꯥꯛꯅ ꯍꯥꯏ, ꯅꯍꯥꯛ ꯏꯁꯣꯔꯒꯤ ꯃꯆꯥꯅꯤꯄꯥ ꯑꯣꯏꯔꯕꯗꯤ ꯆꯣꯡꯊꯖꯧ, ꯃꯔꯝꯗꯤ ꯃꯁꯤ ꯏꯗꯨꯅ ꯂꯩ, ꯃꯍꯥꯛꯅ ꯃꯍꯥꯛꯀꯤ ꯗꯨꯠꯁꯤꯡꯗ ꯅꯍꯥꯛꯀꯤ ꯃꯔꯝꯗ ꯌꯥꯊꯪ ꯄꯤꯒꯅꯤ, ꯃꯈꯣꯏꯅ ꯃꯈꯨꯠꯅ ꯅꯍꯥꯛꯄꯨ ꯄꯪꯈꯠꯄꯤꯒꯅꯤ, ꯅꯠꯇ꯭ꯔꯕꯗꯤ ꯅꯍꯥꯛꯀꯤ ꯈꯣꯡ ꯅꯨꯡꯗ ꯌꯩꯁꯤꯟꯒꯅꯤ꯫ ꯖꯤꯁꯨꯅ ꯃꯉꯣꯟꯗ ꯍꯥꯏ, ꯃꯁꯤ ꯏꯗꯨꯅ ꯂꯩ, ꯅꯍꯥꯛꯅ ꯅꯍꯥꯛꯀꯤ ꯏꯁꯣꯔ ꯖꯦꯍꯣꯚꯥꯕꯨ ꯆꯥꯡ ꯌꯦꯡꯂꯣꯏꯗꯕꯅꯤ꯫
ꯗꯤꯌꯥꯕꯣꯜꯅ ꯑꯃꯨꯛꯀ ꯃꯍꯥꯛꯄꯨ ꯌꯥꯝꯅ ꯋꯥꯡꯕ ꯆꯤꯡꯊꯛ ꯑꯃꯗ ꯄꯨꯈꯠꯂꯦ, ꯑꯗꯨꯒ ꯃꯉꯣꯟꯗ ꯇꯥꯏꯕꯪꯄꯥꯟꯒꯤ ꯅꯤꯡꯊꯧ ꯂꯩꯕꯥꯛ ꯄꯨꯝꯅꯃꯛ ꯃꯈꯣꯏꯒꯤ ꯃꯇꯤꯛ ꯃꯉꯥꯜꯒ ꯂꯣꯏꯅꯅ ꯎꯍꯜꯂꯦ꯫ ꯑꯗꯨꯒ ꯗꯤꯌꯥꯕꯣꯜꯅ ꯃꯉꯣꯟꯗ ꯍꯥꯏ, ꯅꯍꯥꯛꯅ ꯑꯩꯉꯣꯟꯗ ꯈꯨꯎ ꯂꯩꯇꯥꯅ ꯈꯨꯔꯨꯝꯖꯔꯕꯗꯤ ꯑꯩꯅ ꯅꯉꯣꯟꯗ ꯄꯨꯝꯅꯃꯛ ꯑꯁꯤ ꯄꯤꯕꯤꯒꯅꯤ꯫ ꯃꯗꯨꯗ ꯖꯤꯁꯨꯅ ꯃꯉꯣꯟꯗ ꯍꯥꯏ, ꯆꯠꯈ꯭ꯔꯣ ꯁꯩꯇꯥꯟ, ꯃꯔꯝꯗꯤ ꯃꯁꯤ ꯏꯗꯨꯅ ꯂꯩ, ꯅꯍꯥꯛꯅ ꯅꯍꯥꯛꯀꯤ ꯏꯁꯣꯔ ꯖꯦꯍꯣꯚꯥꯕꯨ ꯈꯨꯔꯨꯝꯒꯗꯕꯅꯤ ꯑꯃꯁꯨꯡ ꯃꯍꯥꯛꯇꯕꯨ ꯊꯧꯒꯜ ꯇꯧꯒꯗꯕꯅꯤ꯫ ꯑꯗꯨꯗꯒꯤ ꯗꯤꯌꯥꯕꯣꯜꯅ ꯃꯍꯥꯛꯄꯨ ꯊꯥꯗꯣꯛꯇꯨꯅ ꯆꯠꯈ꯭ꯔꯦ, ꯑꯗꯨꯒ ꯌꯦꯡꯉꯨ, ꯁꯔꯒꯗꯨꯠꯁꯤꯡꯅ ꯂꯥꯛꯇꯨꯅ ꯃꯍꯥꯛꯄꯨ ꯊꯧꯒꯜ ꯇꯧꯔꯝꯃꯤ꯫ ꯖꯤꯁꯨꯅ ꯁꯟꯗꯣꯛꯄ ꯍꯧꯕ꯫ ꯖꯣꯍꯥꯟꯕꯨ ꯀꯩꯁꯨꯝꯁꯪꯗ ꯊꯝꯈ꯭ꯔꯦ ꯍꯥꯏꯕ ꯖꯤꯁꯨꯅ ꯇꯥꯔꯕꯗ ꯃꯍꯥꯛꯅ ꯒꯂꯤꯜꯗ ꯆꯠꯈꯤꯔꯝꯃꯤ꯫ ꯃꯍꯥꯛꯅ ꯅꯥꯖꯔꯦꯠ ꯊꯥꯗꯣꯛꯇꯨꯅ ꯆꯠꯈ꯭ꯔꯒ ꯀꯐꯔꯅꯥꯎꯝꯗ ꯂꯩꯔꯝꯃꯤ꯫ ꯃꯁꯤ ꯖꯦꯕꯨꯂꯨꯟ ꯑꯃꯁꯨꯡ ꯅꯞꯇꯥꯂꯤꯒꯤ ꯂꯩꯕꯥꯛꯇ ꯂꯩꯕ ꯄꯥꯠ ꯃꯄꯥꯟꯗꯅꯤ꯫ ꯃꯁꯤ ꯋꯥ ꯇꯥꯛꯊꯣꯛꯄ ꯖꯤꯁꯌꯥꯅ ꯍꯥꯏꯈꯤꯕ ꯑꯗꯨ ꯊꯨꯡꯅꯕꯅꯤ, ꯃꯗꯨꯗꯤ ꯖꯦꯕꯨꯂꯨꯟꯒꯤ ꯂꯩꯕꯥꯛ, ꯅꯞꯇꯥꯂꯤꯒꯤ ꯂꯩꯕꯥꯛ, ꯄꯥꯠꯂꯣꯝꯗ ꯖꯣꯔꯗꯥꯟ ꯋꯥꯡꯃꯗ ꯑꯇꯣꯞꯄ ꯖꯥꯠꯁꯤꯡꯒꯤ ꯒꯂꯤꯜꯒꯤ ꯂꯩꯕꯥꯛ, ꯑꯃꯝꯕꯗ ꯂꯩꯕ ꯃꯤꯁꯤꯡꯅ ꯑꯆꯧꯕ ꯃꯉꯥꯜ ꯑꯃ ꯎꯔꯦ, ꯂꯝ ꯑꯗꯨꯗ ꯑꯃꯁꯨꯡ ꯑꯁꯤꯕꯒꯤ ꯃꯃꯤꯗ ꯂꯩꯕ ꯃꯤꯁꯤꯡꯒꯤ ꯃꯊꯛꯇ ꯃꯉꯥꯜ ꯑꯗꯨ ꯉꯥꯜꯂꯔꯦ꯫ ꯃꯇꯝ ꯑꯗꯨꯗꯒꯤ ꯖꯤꯁꯨꯅ ꯁꯟꯗꯣꯛꯄ ꯍꯧꯗꯨꯅ ꯍꯥꯏ, ꯄꯨꯛꯅꯤꯡ ꯍꯣꯡꯉꯨ, ꯃꯔꯝꯗꯤ ꯁꯔꯒ ꯂꯩꯕꯥꯛ ꯑꯗꯨ ꯅꯛꯂꯦ꯫ ꯑꯍꯥꯟꯕ ꯁꯦꯕꯣꯛꯁꯤꯡ ꯀꯧꯕ꯫ ꯖꯤꯁꯨꯅ ꯒꯂꯤꯜꯒꯤ ꯄꯥꯠ ꯃꯄꯥꯟꯗ ꯆꯠꯂꯤꯉꯩꯗ ꯃꯆꯤꯜ ꯃꯅꯥꯎ ꯑꯅꯤꯈꯛ, ꯄꯤꯇꯔꯁꯨ ꯀꯧꯕ ꯁꯤꯃꯣꯟ ꯑꯃꯁꯨꯡ ꯃꯅꯥꯎ ꯑꯦꯟꯗ꯭ꯔꯤꯌꯨꯅ ꯄꯥꯠ ꯑꯗꯨꯗ ꯏꯟ ꯍꯨꯟꯗꯨꯅ ꯂꯩꯕ ꯃꯍꯥꯛꯅ ꯎꯔꯝꯃꯤ, ꯃꯔꯝꯗꯤ ꯃꯈꯣꯏ ꯉꯥ ꯐꯥꯕ ꯃꯤꯁꯤꯡꯅꯤ꯫ ꯑꯗꯨꯒ ꯃꯍꯥꯛꯅ ꯃꯈꯣꯏꯗ ꯍꯥꯏꯈꯤ, ꯑꯩꯒꯤ ꯇꯨꯡ ꯏꯜꯂꯨ, ꯑꯩꯅ ꯅꯈꯣꯏꯕꯨ ꯃꯤ ꯐꯥꯕꯁꯤꯡ ꯑꯣꯏꯍꯟꯒꯅꯤ꯫ ꯈꯨꯗꯛ ꯑꯗꯨꯗ ꯃꯈꯣꯏꯅ ꯃꯈꯣꯏꯒꯤ ꯏꯟꯁꯤꯡ ꯊꯅꯝꯂꯒ ꯃꯍꯥꯛꯀꯤ ꯇꯨꯡ ꯏꯟꯈꯤ꯫ ꯃꯍꯥꯛꯅ ꯃꯐꯝ ꯑꯗꯨꯗꯒꯤ ꯆꯠꯊꯣꯛꯂꯛꯄꯗ ꯑꯇꯣꯞꯄ ꯃꯆꯤꯟ ꯃꯅꯥꯎ ꯑꯅꯤ, ꯖꯦꯕꯦꯗꯤꯒꯤ ꯃꯆꯥ ꯖꯥꯀꯣꯕ ꯑꯃꯁꯨꯡ ꯃꯍꯥꯛꯀꯤ ꯃꯅꯥꯎ ꯖꯣꯍꯥꯟꯅ ꯃꯄꯥꯒ ꯍꯤꯗ ꯃꯈꯣꯏꯒꯤ ꯏꯟꯁꯤꯡ ꯐꯣꯠꯇꯨꯅ ꯂꯩꯕ ꯎꯔꯝꯃꯤ, ꯑꯗꯨꯒ ꯃꯍꯥꯛꯅ ꯃꯈꯣꯏꯕꯨ ꯀꯧꯔꯝꯃꯤ꯫ ꯃꯈꯣꯏꯅ ꯈꯨꯗꯛꯇ ꯍꯤ ꯑꯃꯁꯨꯡ ꯃꯈꯣꯏꯒꯤ ꯃꯄꯥꯕꯨ ꯊꯥꯗꯣꯛꯂꯝꯗꯨꯅ ꯃꯍꯥꯛꯀꯤ ꯇꯨꯡ ꯏꯟꯈꯤ꯫ ꯖꯤꯁꯨꯅ ꯑꯅꯥꯕ ꯈꯨꯗꯤꯡ ꯐꯍꯟꯕ꯫ ꯖꯤꯁꯨꯅ ꯃꯈꯣꯏꯒꯤ ꯁꯤꯅꯥꯒꯣꯒꯁꯤꯡꯗ ꯇꯝꯕꯤꯗꯨꯅ ꯅꯤꯡꯊꯧ ꯂꯩꯕꯥꯛꯀꯤ ꯃꯔꯝꯗ ꯑꯐꯕ ꯋꯥꯄꯥꯎ ꯁꯟꯗꯣꯛꯇꯨꯅ ꯑꯃꯁꯨꯡ ꯃꯤꯁꯤꯡꯒꯤ ꯃꯔꯛꯇ ꯂꯥꯏꯅꯥ ꯈꯨꯗꯤꯡ ꯑꯃꯗꯤ ꯑꯅꯥꯕ ꯈꯨꯗꯤꯡ ꯐꯍꯟꯕꯤꯗꯨꯅ ꯒꯂꯤꯜꯒꯤ ꯃꯐꯝ ꯄꯨꯝꯅꯃꯛꯇ ꯆꯠꯂꯝꯃꯤ꯫ ꯑꯗꯨꯅ ꯃꯍꯥꯛꯀꯤ ꯃꯤꯡ ꯑꯁꯤ ꯁꯤꯔꯤꯌꯥ ꯑꯄꯨꯝꯕ ꯁꯤꯟ ꯊꯨꯡꯂꯝꯃꯤ, ꯑꯗꯨꯒ ꯃꯍꯥꯛꯀꯤ ꯃꯅꯥꯛꯇ ꯃꯈꯣꯏꯅ ꯑꯅꯥꯕ ꯄꯨꯝꯅꯃꯛ, ꯍꯥꯏꯕꯗꯤ ꯃꯈꯣꯏꯒꯤ ꯃꯈꯜ ꯃꯈꯜꯒꯤ ꯂꯥꯏꯅꯥ, ꯑꯋꯥ ꯆꯩꯊꯦꯡ ꯐꯪꯕꯁꯤꯡ, ꯚꯨꯠ ꯆꯪꯕ ꯃꯤꯁꯤꯡ, ꯁꯥꯔꯩ ꯍꯧꯕ ꯃꯤꯁꯤꯡ ꯑꯃꯁꯨꯡ ꯅꯥꯀꯟ ꯅꯥꯝꯃ ꯁꯤꯊꯕ ꯃꯤꯁꯤꯡ ꯃꯐꯝ ꯑꯗꯨꯗ ꯄꯨꯔꯛꯂꯝꯃꯤ, ꯑꯗꯨꯒ ꯃꯍꯥꯛꯅ ꯃꯈꯣꯏꯕꯨ ꯐꯍꯜꯂꯝꯃꯤ꯫ ꯒꯂꯤꯜ, ꯗꯦꯀꯥꯄꯣꯂꯤ, ꯖꯦꯔꯨꯁꯂꯦꯝ, ꯖꯨꯗꯤꯌꯥ ꯑꯃꯁꯨꯡ ꯖꯣꯔꯗꯥꯟ ꯇꯨꯔꯦꯜ ꯋꯥꯡꯃꯗꯒꯤ ꯑꯆꯧꯕ ꯃꯤꯌꯥꯝꯅ ꯃꯍꯥꯛꯀꯤ ꯇꯨꯡ ꯏꯜꯂꯝꯃꯤ꯫